May the Almighty God guide you and bless you in your future endeavor. Thank you, sir. ꯍꯧꯖꯤꯛ ꯐꯥꯎꯁꯦ 6 ꯄꯣꯏꯟꯠ ꯑꯣꯏꯅ ꯂꯩꯌꯦ꯫ ꯋꯥꯔꯗꯇꯤ ꯇꯔꯨꯛꯅꯦ꯫ ꯂꯥꯁ ꯌꯔ ꯆꯦꯝꯄꯤꯌꯟꯗꯨ ꯋꯥꯔꯗ ꯅꯝꯕꯔ 1 ꯑꯣꯏꯔꯝꯃꯤ꯫ ꯍꯟꯗꯛꯁꯤꯅ ꯅꯨꯃꯤꯠ ꯑꯍꯨꯝ ꯁꯨꯕ ꯑꯣꯏꯈ꯭ꯔꯦ꯫ ꯋꯥꯔꯗ ꯃꯅꯨꯡꯁꯤꯗ ꯁ꯭ꯇꯦꯠ ꯄ꯭ꯂꯦꯌꯔ ꯑꯃꯅꯤꯁꯤ ꯑꯗꯨꯝ ꯌꯥꯎꯋꯦ꯫ ꯑꯗꯣ ꯁꯤ ꯂꯨꯡꯂꯦꯟ ꯆꯕꯥꯡꯒꯣꯁꯦ ꯍꯥꯏꯕꯁꯦ ꯈꯨꯟ ꯑꯇꯣꯞꯄ ꯌꯥꯎꯗꯕꯤ ꯑꯩꯈꯣꯏ ꯈꯨꯟ ꯉꯥꯛꯇꯅ ꯂꯩꯀꯥꯏ ꯂꯩꯀꯥꯏꯒꯤ ꯋꯥꯔꯗ ꯋꯥꯏꯁꯇ ꯐꯨꯠꯕꯣꯜ, ꯚꯣꯂꯤꯕꯣꯜ꯫ ꯏꯀꯥꯏ ꯈꯨꯝꯅꯕꯗ ꯃꯇꯤꯛ ꯆꯥꯔꯕ ꯃꯨꯀꯣꯛ ꯆꯦꯐꯨꯒꯤ ꯅꯤꯡꯊꯧ ꯊꯧꯁꯥꯕꯨ ꯅꯣꯡꯃꯤꯡꯊꯪ, ꯑꯗꯨꯒ ꯑꯩꯒꯤ ꯂꯦꯐꯇ ꯐꯝꯕ ꯍꯥꯟꯅ ꯃꯅꯤꯄꯨꯔ ꯁ꯭ꯇꯦꯠ ꯂꯦꯚꯦꯜ ꯐꯨꯠꯕꯣꯂꯔ ꯑꯣꯏꯔꯕ ꯎꯄꯨ ꯁꯦꯀꯝ, ꯑꯗꯨꯒ ꯏꯌꯥꯝꯕ ꯔꯥꯝꯊꯤꯌꯥ, ꯑꯗꯨ ꯑꯩꯒꯤ ꯃꯔꯨꯞ ꯑꯅꯨ, ꯑꯗꯨꯒ ꯂꯥꯟꯕꯣꯏ, KSO leader, ꯑꯗꯨꯒ ꯑꯩꯈꯣꯏ NBA president ꯊꯝꯕꯣꯏꯀꯣ, ꯑꯗꯨꯒ ꯃꯔꯨꯞ ꯃꯄꯥꯡ ꯃꯌꯥꯝ, ꯃꯔꯨ ꯑꯣꯏꯅ ꯄ꯭ꯂꯦꯌꯔ꯫ ꯑꯩꯅ ꯅꯈꯣꯏꯒꯤ ꯈꯨꯟꯗ ꯀꯣꯏꯔꯛꯄꯁꯤ ꯑꯩ ꯌꯥꯝ ꯅꯨꯡꯉꯥꯏꯕ ꯊꯃꯣꯏꯗ ꯐꯥꯎꯖꯩ꯫ ꯍꯥꯏꯕꯗꯤ ꯅꯈꯣꯏ ꯅꯤꯡꯊꯧꯁꯤ ꯑꯩꯈꯣꯏ ꯍꯥꯟꯅꯁꯨ ꯌꯥꯝ ꯈꯪꯂꯝꯗꯦ꯫ ꯍꯧꯖꯤꯛꯇꯤ in the last 7 months ꯑꯩꯈꯣꯏ ꯃꯔꯨꯞ ꯑꯃ ꯑꯣꯏꯔꯕꯅꯤ꯫ ꯑꯗꯨ ꯑꯩ ꯌꯥꯝ ꯅꯨꯡꯉꯥꯏꯕꯅꯤ꯫ ꯃꯥꯅ ꯃꯣꯀꯣꯛ ꯆꯦꯐꯨꯗ ꯀꯣꯏꯔꯛꯄꯤꯌꯨ ꯍꯥꯏꯕꯁꯤ ꯑꯩ ꯅꯨꯡꯉꯥꯏ ꯅꯨꯡꯉꯥꯏꯅ ꯑꯦꯛꯁꯦꯞ ꯇꯧꯕꯅꯤ꯫ ꯑꯗꯨꯒ ꯑꯩ ꯃꯣꯀꯣꯛ ꯆꯦꯐꯨꯒꯤ ꯄ꯭ꯂꯦꯌꯔꯁꯤꯡꯗ my moral support, physical supportꯀꯤ ꯃꯑꯣꯡꯗ ꯑꯩ ꯂꯥꯛꯄꯅꯤ꯫ ꯍꯧꯖꯤꯛ ꯄꯨ ꯁꯩꯀꯝꯅ ꯑꯩꯉꯣꯟꯗ ꯍꯥꯏꯈ꯭ꯔꯦ, ꯃꯥꯏ ꯃꯆꯥꯅꯨꯄꯥꯁꯨ ꯁ꯭ꯇꯦꯠ ꯂꯦꯚꯦꯜ ꯄ꯭ꯂꯦꯌꯔꯅꯤ, ꯑꯦꯝꯁꯇ ꯁꯥꯟꯅꯔꯤ꯫ ꯅꯈꯣꯏ ꯃꯔꯛꯇꯁꯨ ꯑꯍꯩꯕ ꯌꯥꯝ ꯌꯥꯎꯋꯦ ꯍꯥꯏꯌꯦ, ꯇꯔꯥꯎꯒꯤ ꯄ꯭ꯂꯦꯌꯔꯁꯨ ꯌꯥꯎꯔꯤ꯫ ꯑꯗꯨꯅ ꯑꯃꯅ ꯇꯔꯥꯎ, ꯑꯃꯅ ꯃꯣꯕꯥꯏꯜ ꯂꯥꯏ꯫ ꯑꯩꯒꯤ ꯈꯤꯇꯪ ꯑꯩꯅ ꯇꯧꯕꯤꯅꯤꯡꯕ ꯍꯥꯏꯕ ꯑꯃ ꯂꯩꯌꯦ꯫ ꯑꯗꯨꯗꯤ ꯗꯦꯕꯂꯞꯃꯦꯟ ꯑꯣꯏꯁꯅꯨ, ꯆꯥꯎꯈꯠꯄ ꯑꯣꯏꯁꯅꯨ, ꯅꯨꯡꯉꯥꯏꯕ ꯑꯣꯏꯁꯅꯨ, ꯏꯟꯀ꯭ꯂꯨꯁꯤꯚꯅꯦꯁ ꯍꯥꯏꯕꯁꯦ, ꯖꯥꯇꯤ ꯈꯥꯏꯗꯕ, ꯏꯟꯀ꯭ꯂꯨꯁꯤꯚꯅꯦꯁ ꯍꯥꯏꯕꯁꯤ ꯑꯩꯒꯤ ꯀꯟꯚꯤꯛꯁꯟꯅꯤ꯫ ꯑꯩꯈꯣꯏ ꯈ꯭ꯔꯤꯁꯇꯤꯌꯟ ꯉꯥꯛꯇꯅꯤ꯫ ꯑꯩꯈꯣꯏꯅ ꯒꯨꯗ ꯁꯃꯥꯔꯤꯇꯟꯒꯤ ꯋꯥꯔꯤꯁꯨ ꯑꯗꯨꯝ ꯇꯥꯔꯕꯅꯤ꯫ ꯑꯩꯈꯣꯏ ꯀꯟꯇꯦꯛꯁꯇꯗꯤ ꯋꯥꯔꯤꯗꯨ ꯌꯥꯝꯅ ꯑꯩꯗꯤ ꯑꯦꯄ꯭ꯔꯣꯄ꯭ꯔꯤꯌꯦꯠ, ꯔꯤꯂꯤꯚꯦꯟ ꯑꯣꯏꯕ꯭ꯔꯥ ꯈꯜꯂꯤ꯫ ꯑꯗꯨꯅ ꯑꯩꯅ ꯈꯤꯇꯪ ꯃꯇꯝ ꯈꯔ MLA ꯑꯣꯏꯔꯤꯉꯩꯁꯤꯗ ꯆꯥꯎꯈꯠ ꯊꯧꯔꯥꯡ ꯇꯧꯕꯁꯤ ꯀꯅꯥꯕꯨꯁꯨ ꯆꯤꯠꯊꯕ ꯂꯩꯔꯣꯏ꯫ ꯑꯩ ꯏꯟꯀ꯭ꯂꯨꯁꯤꯚ ꯑꯣꯏ ꯇꯧꯒꯅꯤ ꯍꯥꯏꯕꯁꯤ ꯑꯩ ꯃꯌꯥꯝꯗ ꯃꯁꯤ ꯍꯥꯏꯖꯕꯅꯤ꯫ ꯅꯈꯣꯏꯒꯤ ꯍꯧꯁꯥꯕꯨ ꯂꯣꯃꯤꯡꯊꯥꯡ ꯏꯕꯥꯅꯤꯁꯨ ꯋꯥꯔꯤ ꯁꯥꯒꯗꯕ ꯌꯥꯝ ꯂꯩꯌꯦ꯫ ꯀꯔꯝ ꯍꯥꯏꯅ ꯆꯥꯎꯈꯠ ꯊꯧꯔꯥꯡ ꯄꯥꯏꯈꯠꯁꯤꯔꯥ ꯍꯥꯏꯕꯁꯤ꯫ ꯉꯁꯤ ꯑꯋꯣꯏꯕꯃꯛꯇꯤ ꯗꯦꯜꯂꯤꯗꯒꯤ ꯑꯩ ꯃꯔꯨꯞ ꯃꯄꯥꯡ ꯄꯨꯔꯛꯀꯅꯤ ꯈꯜꯂꯝꯕꯅꯤ꯫ ꯃꯣꯡꯀꯣꯛ ꯆꯦꯄꯨꯗ ꯃꯣꯏꯅ ꯀꯔꯤ ꯇꯧꯕ ꯉꯝꯕ꯭ꯔꯥ ꯍꯥꯏꯕꯁꯤꯀꯣ, ꯄ꯭ꯔꯥꯏꯚꯦꯠ ꯏꯟꯚꯦꯁꯇꯔꯁꯤꯡꯅꯤ꯫ ꯑꯗꯨ ꯃꯣꯏꯁꯤ ꯉꯁꯤ ꯂꯥꯁ ꯃꯤꯅꯤꯠꯇ ꯀꯦꯟꯁꯦꯜ ꯇꯧꯔꯦ꯫ ꯚꯤꯌꯦꯠꯅꯥꯝꯗ, ꯊꯥꯏꯂꯦꯟꯗ ꯆꯠꯈ꯭ꯔꯦ ꯍꯥꯏꯌꯦ꯫ ꯅꯣꯕꯦꯝꯕꯔꯗ ꯁꯣꯏꯗꯅ ꯂꯥꯛꯀꯅꯤ ꯍꯥꯏꯌꯦ꯫ ꯑꯗꯨꯗ ꯑꯩ ꯃꯣꯡꯀꯣꯛ ꯆꯦꯄꯨꯗ ꯑꯃꯔꯛ ꯂꯥꯛꯈꯤꯒꯅꯤ, ꯄ꯭ꯔꯥꯏꯚꯦꯠ ꯏꯟꯚꯦꯁꯇꯔ ꯈꯔ ꯄꯨꯔꯛꯀꯅꯤ꯫ ꯑꯗꯨ ꯅꯨꯃꯤꯠꯇꯗꯤ ꯃꯣꯡꯀꯣꯛ ꯆꯦꯄꯨ, ꯖꯦꯂꯦꯡꯄꯨꯡ, ꯄꯥꯁꯣꯟ, ꯃꯣꯜꯅꯣꯡ, ꯑꯗꯨꯒ ꯁꯣꯡꯐꯦꯟ, ꯑꯩ ꯈꯨꯟ ꯃꯔꯤ ꯃꯉꯥ ꯆꯠꯀꯅꯤ ꯅꯣꯕꯦꯝꯕꯔꯗꯀꯣ꯫ ꯁꯤ ꯑꯦꯔꯤꯌꯥ ꯑꯁꯤ ꯏꯟꯀ꯭ꯂꯨꯁꯤꯚ ꯇꯧꯕ ꯑꯩ ꯗꯦꯕꯂꯞꯃꯦꯟ ꯑꯃꯁꯦ ꯑꯩ ꯋꯥꯈꯜꯗ ꯌꯥꯝ ꯈꯜꯂꯤꯕꯅꯤꯀꯣ꯫ ꯍꯧꯖꯤꯛꯇꯤ ꯊꯕꯛꯁꯦ ꯍꯧꯗ꯭ꯔꯤꯕꯅꯤꯅ ꯑꯩ ꯌꯥꯝ ꯍꯥꯏꯅꯤꯡꯗꯦ꯫ ꯀꯣꯟꯅ ꯑꯩ ꯅꯈꯣꯏ ꯄꯨꯟꯅ ꯑꯃꯨꯛꯀ ꯋꯥꯔꯤ ꯁꯥꯁꯤ ꯍꯥꯏꯕꯁꯤ ꯑꯩ ꯋꯥꯍꯩ ꯑꯅꯤ ꯑꯃꯁꯤ ꯊꯝꯖꯔꯒ ꯑꯩ ꯃꯌꯥꯝꯒꯤ ꯕꯤꯗꯥꯏ ꯂꯧꯖꯔꯒꯦ꯫ Thank you. ꯑꯩꯒꯤ moral support, appreciation, token of my gratitude ꯑꯣꯏꯅ ꯑꯩ ꯍꯧꯁꯥꯕꯨ ꯂꯨꯃꯤꯟꯊꯪꯗ ꯈꯤꯇꯪ ꯑꯩꯒꯤ ꯇꯣꯀꯟ ꯈꯨꯗꯣꯜ ꯃꯆꯥ ꯑꯃ ꯇꯧꯅꯤꯡꯉꯤ꯫ ꯂꯧꯕꯤꯔꯣ꯫ Thank you.